ꯃꯅꯤꯄꯨꯔꯗ ꯃꯄꯥꯟ ꯂꯝꯗꯒꯤ ꯉꯥ ꯂꯧꯕꯗ ꯂꯨꯄꯥ ꯀ꯭ꯔꯣꯔ 400 ꯔꯣꯝ ꯆꯠꯂꯝꯕ ꯑꯗꯨ ꯍꯧꯖꯤꯛꯇꯤ ꯂꯨꯄꯥ ꯀ꯭ꯔꯣꯔ 200 ꯔꯣꯝꯗ ꯆꯠꯂꯦ ꯍꯥꯏꯅ ꯐꯤꯁꯔꯤꯁ ꯃꯤꯅꯤꯁꯇꯔ ꯍꯩꯈꯥꯝ ꯗꯤꯡꯒꯨꯅ ꯐꯣꯡꯗꯣꯛꯈ꯭ꯔꯦ꯫ ꯉꯁꯤ DIPR ꯑꯣꯗꯤꯇꯣꯔꯤꯌꯝꯗ ꯏꯗꯤꯇꯣꯔꯁ ꯒꯤꯜꯗ ꯃꯅꯤꯄꯨꯔꯅ ꯁꯤꯟꯗꯨꯅ ꯄꯥꯡꯊꯣꯛꯈꯤꯕ ꯐꯤꯁꯔꯤ ꯑꯥꯎꯠꯔꯤꯆ ꯄ꯭ꯔꯣꯒ꯭ꯔꯥꯝꯒꯤ ꯃꯇꯥꯡꯗ ꯅꯣꯡꯃꯒꯤ ꯑꯣꯏꯕ ꯃꯦꯗꯤꯌꯥ ꯑꯦꯋꯦꯔꯅꯦꯁ ꯋꯥꯔꯛꯁꯣꯞꯀ ꯃꯔꯤ ꯂꯩꯅꯅ ꯃꯤꯅꯤꯁꯇꯔ H ꯗꯤꯡꯒꯨꯅ ꯃꯈꯥ ꯇꯥꯔꯗꯨꯅ ꯐꯤꯁꯔꯤꯁ ꯗꯤꯄꯥꯔꯠꯃꯦꯟꯠꯅ ꯏꯁꯤꯡ ꯂꯩꯕ ꯃꯐꯝ ꯀꯌꯥꯗ ꯇꯣꯉꯥꯟ ꯇꯣꯉꯥꯟꯕ ꯄ꯭ꯔꯣꯖꯦꯛ ꯀꯌꯥ ꯄꯥꯏꯈꯠꯇꯨꯅ ꯉꯥ ꯌꯣꯛꯈꯠꯇꯨꯅ ꯄꯨꯊꯣꯛꯄꯗꯒꯤ ꯆꯍꯤ ꯈꯨꯗꯤꯡꯒꯤ ꯃꯄꯥꯟ ꯂꯝꯗꯒꯤ ꯉꯥ ꯂꯩꯅꯕ ꯁꯦꯜ ꯆꯠꯄꯒꯤ ꯆꯥꯡ ꯍꯟꯊꯔꯛꯂꯤ꯫ ꯍꯥꯟꯅꯗꯤ ꯃꯄꯥꯟ ꯂꯝꯗꯒꯤ ꯂꯨꯄꯥ ꯀ꯭ꯔꯣꯔ 400 ꯔꯣꯝ ꯆꯍꯤ ꯈꯨꯗꯤꯡꯒꯤ ꯆꯠꯂꯝꯕꯅꯤ, ꯑꯗꯨꯕꯨ ꯍꯧꯖꯤꯛꯇꯤ ꯀ꯭ꯔꯣꯔ 200 ꯔꯣꯝꯇ ꯆꯠꯂꯦ ꯍꯥꯏꯈꯤ꯫ ꯃꯅꯤꯄꯨꯔꯗ ꯊꯣꯛꯂꯛꯄ ꯊꯧꯗꯣꯛ ꯋꯥꯊꯣꯛ ꯄꯣꯛꯄꯗꯒꯤ ꯁꯤꯕ ꯐꯥꯎꯕꯗ ꯃꯔꯨꯑꯣꯏꯅ ꯉꯥ ꯆꯪꯏ꯫ ꯃꯔꯝ ꯑꯗꯨꯅ ꯃꯄꯥꯟ ꯂꯝꯗꯒꯤ ꯀꯦꯃꯤꯀꯦꯜ ꯌꯥꯎꯕ ꯉꯥ ꯇꯉꯥꯏ ꯐꯗꯅ ꯄꯨꯁꯤꯜꯂꯛꯂꯤ꯫ ꯃꯁꯤ ꯆꯥꯕꯗ ꯍꯛꯆꯥꯡꯗ ꯌꯥꯝꯅ ꯁꯣꯛꯅꯤꯡꯉꯥꯏ ꯑꯣꯏꯔꯤꯕꯅꯤ꯫ ꯃꯁꯤꯗ ꯅꯠꯇꯅ ꯑꯩꯈꯣꯏꯅ ꯅꯨꯡꯇꯤꯒꯤ ꯆꯥꯅꯔꯤꯕ ꯉꯥꯔꯤ ꯑꯁꯤꯁꯨ ꯉꯥꯔꯤ ꯅꯝꯅꯕꯒꯤ ꯐꯥꯕꯧ ꯑꯁꯤ ꯃꯄꯥꯟ ꯂꯝꯗꯒꯤ ꯑꯌꯥꯝꯕ ꯄꯨꯁꯤꯜꯂꯛꯂꯤ꯫ ꯐꯥꯕꯧ ꯉꯥ ꯑꯁꯤꯁꯨ ꯀꯦꯃꯤꯀꯦꯜ ꯌꯥꯎꯕ ꯃꯔꯝꯅ ꯉꯥꯔꯤ ꯆꯥꯕꯗꯁꯨ ꯍꯛꯆꯥꯡ ꯁꯣꯛꯅꯤꯡꯉꯥꯏ ꯑꯣꯏꯔꯛꯂꯤ꯫ ꯃꯔꯝ ꯑꯁꯤꯅ ꯐꯤꯁꯔꯤꯁ ꯗꯤꯄꯥꯔꯠꯃꯦꯟꯠꯅ ꯄ꯭ꯔꯣꯖꯦꯛ ꯀꯌꯥ ꯄꯥꯏꯈꯠꯇꯨꯅ ꯉꯥꯃꯤꯁꯤꯡꯗ ꯈꯨꯗꯣꯡꯆꯥꯕꯁꯤꯡ ꯄꯨꯗꯨꯅ ꯉꯥ ꯍꯦꯟꯅ ꯄꯨꯊꯣꯛꯅꯕ ꯍꯣꯠꯅꯔꯤ꯫ ꯃꯅꯤꯄꯨꯔꯅ ꯏꯟꯗꯤꯌꯥꯒꯤ ꯑꯍꯥꯟꯕ ꯑꯣꯏꯅ ꯁꯔꯦꯡ ꯃꯆꯥ ꯄꯨꯊꯣꯛꯄ ꯉꯝꯂꯦ ꯍꯥꯏꯈꯤ꯫ ꯊꯧꯔꯝ ꯑꯗꯨꯗ ꯐꯤꯁꯔꯤꯁ ꯗꯤꯔꯦꯛꯇꯔ T ꯐꯨꯂꯦꯟ, DIPR director NG ꯎꯇꯝ, ꯑꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝ, ꯃꯅꯤꯄꯨꯔ ꯍꯤꯜ ꯖꯔꯅꯦꯂꯤꯁ ꯌꯨꯅꯤꯌꯟꯒꯤ ꯄ꯭ꯔꯁꯤꯗꯦꯟꯠ ꯄꯦꯇꯔ ꯑꯗꯥꯅꯤ ꯑꯃꯗꯤ EGMꯒꯤ ꯄ꯭ꯔꯁꯤꯗꯦꯟꯠ ꯈꯥꯒꯦꯟꯗ꯭ꯔ ꯈꯣꯝꯗ꯭ꯔꯥꯝꯅ ꯑꯈꯟꯅꯕ ꯃꯤꯊꯨꯡ ꯑꯣꯏꯅ ꯁꯔꯨꯛ ꯌꯥꯈꯤꯕꯒ ꯂꯣꯏꯅꯅ ꯇꯦꯛꯅꯤꯀꯦꯜ ꯁꯦꯁꯟ ꯑꯃꯁꯨ ꯄꯥꯡꯊꯣꯛꯈꯤ꯫ ꯑꯥꯎꯠꯔꯤꯆ ꯄ꯭ꯔꯣꯒ꯭ꯔꯥꯝꯁꯤ ꯌꯥꯝꯅ ꯃꯔꯨ ꯑꯣꯏꯕ ꯍꯥꯏꯇꯥꯔꯦ꯫ ꯍꯥꯏꯗꯤ ꯉꯁꯤ ꯑꯩꯈꯣꯏꯅ ꯁꯤꯗꯩꯗ ꯅꯩꯅꯔꯕ ꯃꯇꯨꯡꯗ ꯑꯩꯈꯣꯏꯒꯤ ꯃꯤꯗꯤꯌꯥꯒꯤ ꯏꯆꯤꯟ ꯏꯅꯥꯎꯁꯤꯡꯅ ꯂꯩꯔꯤꯕ ꯑꯩꯈꯣꯏꯒꯤ ꯑꯃꯨꯛ ꯄ꯭ꯔꯖꯥ ꯃꯌꯥꯝꯁꯤꯗ ꯍꯦꯟꯅ ꯑꯦꯋꯦꯔ ꯄꯤꯕ ꯍꯥꯏꯇꯥꯔꯦ꯫ ꯁꯤ ꯌꯥꯝꯅ ꯗꯔꯀꯥꯔ ꯑꯣꯏ ꯍꯥꯏꯅ ꯑꯩ ꯁꯨꯃꯥꯏꯅ ꯊꯝꯖꯅꯤꯡꯉꯤ꯫ ꯑꯗꯨꯒ ꯃꯔꯨꯑꯣꯏꯅ ꯐꯤꯁꯔꯤ ꯗꯤꯄꯥꯔꯠꯃꯦꯟꯠꯅ ꯀꯟꯅ ꯍꯣꯠꯅꯔꯀꯥꯟꯗ ꯍꯧꯖꯤꯛꯇꯤ ꯍꯥꯟꯅ ꯃꯃꯥꯡꯗ ꯑꯩꯈꯣꯏꯅ ꯃꯄꯥꯟꯗꯒꯤ ꯉꯥ ꯂꯩꯕꯗ ꯑꯩꯈꯣꯏ ꯑꯦꯅꯨꯋꯦꯂꯤ ꯆꯍꯤ ꯑꯃꯗ ꯑꯩꯈꯣꯏꯒꯤ ꯃꯄꯥꯟꯗ ꯊꯥꯗꯣꯛꯑꯝꯕꯁꯤ ꯄꯩꯁꯥꯁꯤ ꯆꯥꯎꯔꯥꯛꯅ 400 ꯀ꯭ꯔꯣꯔꯒꯨꯝꯕ ꯑꯩꯈꯣꯏ ꯆꯥꯔꯖꯤꯡ ꯇꯧꯔꯒ ꯍꯥꯏꯇꯥꯔꯦ꯫ ꯑꯩꯈꯣꯏꯅ ꯉꯥꯁꯤ ꯂꯩꯅꯕ ꯍꯣꯠꯅꯕꯗ 400 ꯀ꯭ꯔꯣꯔꯒꯨꯝꯕꯁꯤ ꯑꯩꯈꯣꯏ ꯃꯄꯥꯟꯗ ꯊꯥꯗꯣꯛꯄ ꯍꯥꯏꯇꯥꯔꯦ꯫ ꯑꯗꯨꯕꯨ ꯐꯤꯁꯔꯤ ꯗꯤꯄꯥꯔꯠꯃꯦꯟꯠꯅ ꯀꯟꯅ ꯍꯣꯠꯅꯔꯀꯥꯟꯗ ꯍꯟꯗꯛꯇꯤ ꯑꯩꯈꯣꯏ 200 ꯀ꯭ꯔꯣꯔꯒꯨꯝꯕꯗꯤ ꯑꯩꯈꯣꯏ ꯁꯦꯚ ꯇꯧꯕ ꯉꯝꯃꯤ ꯍꯥꯏꯇꯥꯔꯦ꯫ 200 ꯀ꯭ꯔꯣꯔꯒꯨꯝꯕ, 400 ꯃꯗꯨ ꯔꯤꯗ꯭ꯌꯨꯁ ꯇꯧꯔꯕ ꯃꯇꯨꯡꯗ, ꯗꯤꯀ꯭ꯔꯤꯁ ꯇꯧꯔꯕ ꯃꯇꯨꯡꯗ ꯍꯧꯖꯤꯛꯁꯤ 200 ꯀ꯭ꯔꯣꯔ ꯃꯨꯛꯇ ꯉꯥꯏꯁꯜꯂꯛꯑꯦ ꯍꯥꯏꯇꯥꯔꯦ꯫ ꯑꯗꯨꯅ ꯁꯨꯃꯥꯏꯅ ꯇꯧꯅ ꯑꯩꯈꯣꯏ ꯐꯤꯁꯔꯤ ꯗꯤꯄꯥꯔꯠꯃꯦꯟꯅ ꯀꯟꯅ ꯍꯣꯠꯅꯔꯒ ꯑꯩꯈꯣꯏ ꯃꯁꯤꯒꯤ ꯄꯣꯠꯊꯣꯛꯁꯤ ꯍꯦꯟꯅ ꯍꯦꯟꯒꯠꯅꯕ ꯍꯥꯏꯗꯅ ꯑꯩꯈꯣꯏ ꯂꯩꯅꯅꯕ ꯍꯣꯠꯅꯔꯤ꯫ ꯑꯗꯨꯒ ꯃꯔꯨꯑꯣꯏꯅ ꯑꯩꯈꯣꯏꯒꯤ ꯃꯅꯤꯄꯨꯔ ꯑꯇꯣꯞꯄ ꯁ꯭ꯇꯦꯠꯁꯤꯡꯁꯤꯒꯁꯨ ꯌꯦꯡꯅꯕ ꯃꯇꯝꯗ ꯋꯦꯠꯂꯦꯟ ꯍꯥꯏꯒꯗ꯭ꯔꯥ, ꯑꯩꯈꯣꯏꯒꯤ ꯏꯁꯤꯡ ꯂꯩꯕ ꯖꯒꯥ ꯑꯗꯨꯝ ꯐꯖꯅ, ꯍꯥꯏꯗꯤ ꯄꯣꯇꯦꯟꯁꯤꯌꯦꯜ ꯂꯩꯕ ꯑꯗꯨꯒꯨꯝꯕ ꯃꯅꯤꯄꯨꯔꯁꯦ ꯑꯗꯨꯝ ꯑꯣꯏ ꯍꯥꯏꯗꯅ ꯁꯨꯃꯥꯏꯅ ꯊꯝꯖꯅꯤꯡꯉꯤ꯫ ꯍꯥꯏꯗꯤ ꯂꯣꯛꯇꯥꯛ ꯂꯩ, ꯑꯗꯒꯤ ꯗꯥꯝ ꯃꯌꯥꯝ ꯑꯃ ꯂꯩ꯫ ꯑꯗꯨꯅ ꯁꯤꯗꯩꯗ ꯍꯦꯟꯅ ꯃꯦꯟ ꯐꯣꯀꯁ ꯄꯤ ꯇꯥꯔꯒꯗꯤ, ꯍꯦꯟꯅ ꯊꯋꯥꯏ ꯌꯥꯎ ꯇꯥꯔꯒꯗꯤ ꯑꯩꯈꯣꯏꯒꯤ ꯄ꯭ꯔꯗꯛꯁꯟꯁꯦ ꯍꯦꯟꯅ ꯑꯐꯕ, ꯍꯦꯟꯅ ꯍꯦꯟꯒꯠꯂꯛꯄ ꯉꯝꯒꯅꯤ ꯍꯥꯏꯗꯅ ꯁꯨꯃꯥꯏꯅ ꯊꯝꯖꯅꯤꯡꯉꯤ꯫